ꯃꯅꯤꯄꯨꯔ ꯇꯣꯞ ꯆꯦꯅꯦꯜꯗꯒꯤ ꯚꯤꯗꯤꯑꯣ ꯑꯃꯗ ꯊꯥꯒꯠꯆꯒꯦ꯫ ꯉꯁꯤ ꯐꯣꯡꯕ ꯆꯦꯐꯣꯡꯗ ꯅꯕꯦꯝꯕꯔꯒꯤ ꯇꯥꯡ 5ꯗ ꯅꯨꯄꯤ ꯑꯃ ꯏꯁꯤꯡꯗꯒꯤ ꯁꯤꯅ ꯐꯪꯂꯦ, ꯑꯃꯅ ꯑꯦꯛꯁꯤꯗꯦꯟꯠ ꯁꯤꯔꯦ꯫ ꯅꯨꯄꯤꯒꯤ ꯑꯁꯤꯕ ꯍꯛꯆꯥꯡ ꯑꯃ ꯇꯨꯔꯦꯜ ꯈꯣꯡꯅꯨꯡꯗ ꯇꯥꯔꯝꯂꯦ, ꯑꯇꯣꯞꯄ ꯅꯨꯄꯤ ꯑꯃꯅ ꯇꯥꯇꯥ ꯒꯥꯔꯤꯅ ꯇꯛꯄꯗ ꯁꯤꯔꯦ꯫ ꯄ꯭ꯔꯦꯁꯅ ꯐꯪꯕ ꯄꯥꯎꯗ ꯅꯨꯄꯤ ꯑꯃꯒꯤ ꯑꯁꯤꯕ ꯍꯛꯆꯥꯡ ꯑꯃ ꯕꯤꯁꯅꯨꯄꯨꯔ ꯗꯤꯁꯇ꯭ꯔꯤꯛꯀꯤ ꯅꯝꯕꯣꯜ ꯄꯨꯂꯤꯁ ꯁ꯭ꯇꯦꯁꯟꯅ ꯀꯣꯟꯕ ꯀꯣꯗꯣꯝꯄꯣꯛꯄꯤ ꯃꯅꯤꯡ ꯑꯃꯗꯤ ꯃꯩꯇ꯭ꯔꯥꯝ ꯃꯈꯥ ꯑꯅꯤꯒꯤ ꯇꯥꯏꯅꯕꯗ ꯂꯩꯔꯤꯕ ꯃꯣꯏꯔꯥꯡꯈꯣꯡ ꯇꯨꯔꯦꯜꯗ ꯊꯔꯛꯄꯗꯒꯤ ꯉꯁꯤ ꯑꯌꯨꯛ ꯃꯤꯌꯥꯝꯅ ꯊꯦꯡꯅꯔꯛꯈꯤꯕꯅꯤ꯫ ꯍꯛꯆꯥꯡ ꯑꯗꯨ ꯄꯠꯊ ꯄꯨꯝꯊꯔꯦ꯫ ꯃꯐꯝꯗꯨꯗ ꯐꯣꯔꯦꯟꯁꯤꯛ ꯁꯥꯏꯟꯁꯀꯤ ꯇꯤꯝ ꯑꯃ ꯂꯥꯛꯇꯨꯅ ꯌꯦꯡꯁꯤꯜꯂꯕ ꯃꯇꯨꯡ ꯃꯁꯛ ꯃꯃꯤꯡ ꯈꯪꯗꯣꯛꯅꯕ ꯂꯧꯈꯠꯂꯒ ꯔꯤꯝꯁꯀꯤ ꯃꯣꯔꯒꯇ ꯊꯝꯈꯤ꯫ ꯇꯨꯡꯗ ꯂꯩꯈꯤꯗ꯭ꯔꯕ ꯅꯨꯄꯤ ꯑꯗꯨ ꯂꯥꯡꯒꯣꯜꯒꯤ ꯋꯥꯈꯜ ꯆꯣꯏꯔꯕꯤ ꯅꯨꯄꯤ ꯑꯃ ꯑꯣꯏꯔꯝꯕꯗꯒꯤ ꯏꯃꯨꯡ ꯃꯅꯨꯡꯒꯤ ꯃꯤꯑꯣꯏꯁꯤꯡꯅ ꯑꯔꯣꯏꯕ ꯃꯊꯧ ꯃꯉꯝ ꯄꯥꯡꯊꯣꯛꯅꯕ ꯂꯧꯈ꯭ꯔꯦ ꯍꯥꯏꯔꯤ꯫ ꯑꯃꯔꯣꯝꯗ, ꯕꯤꯁꯅꯨꯄꯨꯔ ꯗꯤꯁꯇ꯭ꯔꯤꯛꯀꯤ ꯅꯝꯕꯣꯜ ꯄꯨꯂꯤꯁ ꯁ꯭ꯇꯦꯁꯟꯅ ꯀꯣꯟꯕ ꯑꯣꯏꯅꯥꯝꯗꯒꯤ ꯋꯥꯡꯒꯣꯏ ꯇꯥꯕ ꯂꯝꯕꯤꯗ ꯋꯥꯡꯒꯣꯏꯔꯣꯝꯗꯒꯤ ꯁꯤꯡ ꯄꯨꯔꯒ ꯂꯥꯛꯈꯤꯕ ꯇꯥꯇꯥ ꯇ꯭ꯔꯛ MN 01 6, ꯁꯣꯔꯤ, 8612ꯅ ꯑꯣꯏꯅꯥꯝ ꯅꯣꯡꯊꯣꯡꯕꯝ ꯂꯩꯀꯥꯏ ꯃꯄꯥꯗ ꯅꯨꯄꯤ ꯑꯃ ꯊꯣꯝꯕꯗ ꯂꯩꯀꯠꯅꯕ ꯅꯪꯗꯅ ꯃꯐꯝ ꯑꯗꯨꯃꯛꯇꯗ ꯂꯩꯈꯤꯗ꯭ꯔꯦ꯫ ꯂꯩꯈꯤꯗ꯭ꯔꯕ ꯅꯨꯄꯤ ꯑꯗꯨꯒꯤ ꯃꯃꯤꯡ ꯅꯃꯩꯔꯥꯛꯄꯝ ꯀꯗꯃꯤꯅꯤ ꯗꯦꯕꯤ, ꯆꯍꯤ 60, ꯃꯄꯨꯔꯣꯏꯕ ꯁꯅꯥꯊꯣꯏ ꯀꯧꯏ, ꯑꯣꯏꯅꯥꯝ ꯑꯋꯥꯡ ꯂꯩꯀꯥꯏꯗꯒꯤꯅꯤ ꯍꯥꯏꯔꯤ꯫ ꯊꯧꯗꯣꯛ ꯊꯣꯛꯐꯝꯗꯒꯤ ꯐꯪꯕ ꯄꯥꯎꯗ ꯂꯩꯈꯤꯗ꯭ꯔꯕꯤ ꯀꯗꯃꯤꯅꯤ ꯃꯍꯥꯛꯀꯤ ꯐꯥꯔꯝꯗꯒꯤ ꯑꯦꯟꯁꯥꯡ ꯑꯣꯏꯅꯕ ꯃꯅꯥ ꯃꯁꯤꯡ ꯍꯦꯛꯄ ꯆꯠꯈꯤꯕꯅꯤ꯫ ꯃꯍꯥꯛꯅ ꯃꯅꯥ ꯃꯁꯤꯡ ꯍꯦꯛꯂꯨꯔꯒ ꯍꯜꯂꯛꯄꯒꯤ ꯂꯝꯕꯤꯗ ꯊꯧꯗꯣꯛ ꯑꯗꯨ ꯊꯣꯛꯈꯤꯕꯅꯤ꯫ ꯊꯧꯗꯣꯛ ꯑꯁꯤꯒ ꯃꯔꯤ ꯂꯩꯅꯅ ꯅꯝꯕꯣꯜ ꯄꯨꯂꯤꯁ ꯁ꯭ꯇꯦꯁꯟꯅ ꯀꯦꯁ ꯑꯃ ꯂꯧꯈꯠꯄꯒ ꯂꯣꯏꯅꯅ ꯂꯩꯈꯤꯗ꯭ꯔꯕꯤ ꯍꯛꯆꯥꯡ ꯑꯗꯨ ꯄꯣꯁꯠꯃꯣꯔꯇꯦꯝꯒꯤꯗꯃꯛ ꯔꯤꯝꯁ ꯃꯣꯔꯒꯇ ꯊꯝꯈ꯭ꯔꯦ ꯍꯥꯏꯔꯤ꯫ ꯑꯃꯔꯣꯝꯗ, ꯊꯧꯗꯣꯛꯁꯤꯗ ꯆꯦꯟꯅꯔꯤꯕ ꯇꯥꯇꯥ ꯒꯥꯔꯤ ꯗ꯭ꯔꯥꯏꯚꯔ ꯑꯗꯨ ꯅꯝꯕꯣꯜ ꯄꯨꯂꯤꯁ ꯁ꯭ꯇꯦꯁꯟꯗ ꯁꯔꯦꯟꯗꯔ ꯇꯧꯔꯛꯈ꯭ꯔꯦ ꯍꯥꯏꯔꯤ꯫ ꯃꯈꯥ ꯇꯥꯕ ꯄꯥꯎ ꯉꯥꯏꯃꯤꯟꯅꯁꯤ꯫ Thank you.